ब्रेक लो ना केक का कॉफी का सखाव से हम चाय दे तो मतों दे हो ने हाँ ना खांग जी खा सागत हंग जी कोई जी मुस्लिम स्टाइल चिकन थोंग ना बताओ जी आहान में मस्टर्ड ऑयल से 1 kg में सी सांग यार सी साब ngairaga नाउ जी असेंग बैसु मसामक मुस्लिम ने बा अखोई सोइजल्लागा थमाबा तिलौ से हापचल्लासे सोइबा तिलौ से तिलौ से आना कोई ngakang hana ngaugineba di machu sing ngangder tiko sije hanga amatung damuk sanamga singa se hapchalaga muk ngakang olaga muk mai masla da mu habak toy mai peta hasan je pathana ba sise koi na ahum mari muk kada sumai ngaugineba na mi khutong tonga leba ado sisi na kaban loina thongna ba sise patha ba matong na ngai tong tong da muk sing muk chana muk sugai ba se muk chalaga muk masla chalaga ni ta muk ngau gi loina masla se phadana mulla ba matung da muk sa da hap se le मैम मुस्लिम सी स्टाइल खराब ना कोई मसला सिरी मागी माई मतुंगी ले खराब स्पाइसी होने चनिंग बे कांगू ना खया मोई चांग हापे ना कोई खस स्पाइसी होने चनिंग मने केजीएम की चांग दम खा हेन दम हापे स्पाइसी चा दम कांगू दम खा मागी सादि मतुंगी दम हापे मसला पथा मा होइजे तंग थमंग nga ne nga pai ji da sanam pilo sanam sim su bu se hapya थोंग इसे आई इनाउ सिननी मिंग गेबा ming इरफान केलम दगी hapta dagi ta ni hojik se sanam su bu se sanam su baga ko ya si sing su ra thamba sa hapchela ola ga masla mu hapak da matung masla mun dradi ingjang si haute bo masla se agana mulla ba matung da sa se haw ne masla mun dradi haw ne sing ne si haw si da ngong matung da si ai sai mit masla ne garam masla ne machal ne jeera powder do aduga thum ga morok ma chu to mix to jil ne ba kunna mix ahan ba to sala thamni ne ba si kunna do lगा मुक मुलन की दोने बा मुसी से फजना ngौरगा फजना मुल्ले मनम से नुसी पै तन नि साइ जम साप तने साप फिरंग साइगी आइनि मसला मिक्स तो जन बे सिंग खरा हापे बा दो साइ मसला आइ किलो जन ngौ दो मसला दो खने हाप सिंग एक्स्ट्रा हापे या दी बा रुम ओपियो गा लाइता आइ का दना मखा नपतना बा मरम नुसीबम लाखिने दुंसी का मु साप या मरम नुसी बेसिदी वीडियो यंग कांगू नदि कमाई खांनि सिदा भाव तन कांगू जिंग ना लागा दुम भाव तन नि का इसे मुंडी मुल्ले तो रखना ना मनी म मगा सा हा तो मसला से मुंडा दी इंसान जो हाव मसला सी रे नम नमे सा पजिवा सा पिया इसिंग हाफिरो बेसिजे मसागी सादगी सु इसिंग मही थोरखिनेबा अदा होरेन कांथारबा मतुंगदा इसिंग खजिक नंग हापनि इसिंग याम दे हापरो आलू जो थाक्तोयरा आलू जे जो हाफिरो होरेन नाक्तंग ले हापरो तते तुइगिनेबा इसिंग मही थोरखिनेबा सिजे सी हजिक सवन सी हजिक सवला थमनि
ꯑꯗꯨꯒ ꯑꯃꯨꯛ ꯍꯣꯔꯦꯟ ꯃꯍꯤꯁꯤ ꯊꯣꯛꯂꯛꯑꯕ ꯃꯇꯨꯡꯗ ꯑꯃꯨꯛ ꯁꯧꯍꯜꯂꯒ ꯃꯍꯤ ꯑꯃꯨꯛ ꯍꯥꯞꯂꯛꯈꯤꯅꯦꯕ ꯈꯔ ꯃꯔꯤ ꯃꯉꯥꯃꯨꯛ ꯀꯨꯞꯄꯗ ꯑꯗꯨꯝ ꯃꯅꯤꯟꯗꯨꯒ ꯉꯁꯥꯏ ꯃꯍꯤꯗꯨ ꯊꯣꯛꯂꯛꯑꯅꯦꯕ ꯃꯨꯟꯕꯁꯨ ꯊꯨꯕꯅꯦꯕ ꯁꯤꯅ ꯁꯤ ꯃꯍꯤ ꯍꯥꯞꯈꯤꯕ ꯍꯧꯖꯤꯛ ꯉꯥꯛꯇꯪ ꯁꯧꯍꯟꯈꯤꯅꯤ ꯁꯨꯃꯥꯏꯅ ꯑꯗꯨꯝ ꯃꯍꯤꯅ ꯀꯔꯝ ꯍꯥꯞꯇꯣꯏꯕ ꯉꯥꯛꯂꯩ ꯍꯥꯞꯇꯣꯏꯅꯤ ꯃꯍꯤꯁꯤ ꯌꯥꯝ ꯍꯥꯞꯄ ꯍꯥꯎꯇꯦꯕ ꯆꯥꯡ ꯑꯃꯗ ꯑꯗꯨꯝ ꯑꯂꯨꯗꯤ ꯃꯍꯤ ꯍꯥꯞꯄꯒ ꯍꯥꯞꯇꯣꯏꯔꯥ ꯃꯍꯤ ꯍꯥꯞꯄꯒ ꯑꯂꯨꯗꯤ ꯉꯥꯛꯂꯩ ꯍꯥꯞꯀꯦ ꯅꯠꯇ꯭ꯔ ꯇꯣꯏꯈꯤꯅꯦꯕ ꯑꯣꯠꯄꯗ ꯑꯃꯨꯛ ꯇꯣꯏꯔꯗꯤ ꯍꯥꯎꯇꯦꯕ ꯃꯍꯤꯗꯣ ꯐꯝꯃꯒ ꯑꯂꯨ ꯍꯥꯞꯄ ꯑꯃꯨꯛ ꯏꯁꯤꯡ ꯈꯔ ꯑꯃꯨꯛ ꯍꯥꯞꯁꯤ ꯑꯂꯨꯗꯤ ꯌꯥꯝ ꯍꯥꯞꯄꯔꯣꯏ ꯇꯣꯏꯔꯒ ꯃꯍꯤ ꯂꯥꯡꯕꯗꯣ ꯍꯥꯎꯇꯦꯕ ꯑꯗꯨꯝ ꯃꯃꯤꯡꯒꯤ ꯑꯗꯨꯝ ꯍꯥꯞꯄꯤꯅꯤ ꯏꯁꯤꯡ ꯈꯔ ꯍꯥꯞꯄ ꯌꯥꯔꯦ ꯁꯤꯁꯦ ꯍꯧꯖꯤꯛ ꯏꯁꯤꯡ ꯍꯥꯞꯄꯁꯦ ꯏꯁꯤꯡ ꯌꯥꯝ ꯍꯥꯞ ꯌꯥꯗꯦꯀꯣ ꯏꯁꯤꯡꯁꯦ ꯆꯥꯡ ꯑꯃꯗ ꯑꯗꯨꯝ ꯑꯩꯈꯣꯏꯅ ꯍꯥꯞꯅꯤꯡꯉꯤꯕ ꯆꯥꯡ ꯈꯔ ꯌꯥꯝ ꯆꯥꯡꯁꯤꯗ ꯏꯁꯤꯡ ꯍꯥꯞꯄ ꯁꯧꯍꯟꯕ ꯌꯥꯏ ꯕ꯭ꯔꯦꯛ ꯂꯧꯕ ꯑꯣꯏꯅ ꯀꯦꯛꯀ ꯀꯣꯐꯤꯒꯀꯣ ꯀꯦꯛꯀ ꯀꯣꯐꯤꯒ ꯆꯠꯂꯣ ꯑꯃꯨꯛꯀ ꯆꯠꯂꯣ ꯑꯗꯨꯝ ꯁꯧꯍꯜꯂꯒ ꯊꯝꯕꯗꯤ ꯌꯥꯗꯦꯀꯣ ꯅꯞꯈꯤꯅꯦꯕ ꯑꯗꯨꯝ ꯑꯗꯨꯒ ꯃꯔꯛ ꯃꯔꯛꯇ ꯉꯥꯏꯍꯥꯛ ꯉꯥꯏꯍꯥꯛ ꯑꯣꯠꯄꯤꯌꯨ ꯁꯤ ꯃꯍꯤꯁꯤ ꯀꯪꯊꯔꯒ ꯑꯃꯨꯛ ꯈꯤꯇꯪ ꯍꯥꯞꯄꯒ ꯐꯗꯤꯒꯣꯝ ꯆꯥꯏꯁꯤꯜꯂ ꯑꯗꯨꯝ ꯃꯨꯜꯂꯅꯤ ꯌꯥꯔꯦ ꯁꯤ ꯃꯍꯤꯁꯤ ꯀꯪꯕ ꯉꯥꯏꯈꯤꯗꯣꯏꯅꯦꯕ ꯑꯗꯨꯒ ꯃꯍꯤ ꯈꯖꯤꯛꯇꯪ ꯑꯃꯨꯛ ꯈꯤꯛꯆꯜꯂꯒ ꯑꯗꯨꯝ ꯉꯥꯏꯍꯥꯛ ꯁꯧꯍꯜꯂꯒ ꯂꯧꯊꯣꯛ ꯌꯥꯔꯦ ꯁꯥꯗꯤ ꯃꯨꯜꯂꯝꯒꯗ꯭ꯔꯥ ꯁꯤꯕꯣ ꯁꯤ ꯁꯥꯗꯤ ꯃꯨꯜꯂꯅꯤ ꯑꯗꯨꯏꯁꯨ ꯈꯤꯇꯪ ꯋꯥꯠꯈꯤꯅꯤ ꯃꯨꯟꯗꯤ ꯆꯥꯕꯗꯤ ꯑꯗꯨꯝ ꯌꯥꯔꯅꯦꯕ ꯃꯍꯤꯁꯤ ꯈꯔ ꯀꯪꯉ ꯃꯇꯨꯡꯗ ꯑꯃꯨꯛ ꯃꯍꯤ ꯈꯔ ꯍꯥꯞꯈꯤꯅꯦꯕ ꯑꯗꯨꯒ ꯑꯗꯨꯝ ꯌꯥꯔꯅꯤ ꯁꯧꯍꯜꯂꯒ ꯆꯥꯕꯗꯤ ꯑꯗꯨꯝ ꯌꯥꯔꯕꯅꯦꯕ ꯁꯤꯁꯦ ꯑꯗꯨꯏꯁꯨ ꯃꯍꯤꯁꯦ ꯑꯃꯨꯛ ꯍꯥꯞꯈꯤꯅꯦꯕ ꯁꯤ ꯀꯪꯍꯜꯂꯒ ꯑꯃꯨꯛ ꯍꯦꯟꯅ ꯍꯥꯎꯅꯕ ꯑꯂꯨꯒꯁꯤꯗꯤ ꯃꯨꯜꯂꯝꯃꯗ꯭ꯔꯥ ꯁꯤ ꯃꯨꯜꯂꯅꯤ ꯈꯤꯇꯪ ꯋꯥꯠꯈꯤꯅꯤ ꯈꯔ ꯋꯥꯠꯈꯤꯅꯤ ꯑꯂꯨꯗꯨ ꯍꯥꯞꯄ ꯊꯦꯡꯉꯤꯗꯅ ꯃꯅꯝꯗꯤ ꯅꯨꯡꯁꯤꯔꯦꯍꯦ ꯂꯣꯛ ꯊꯨꯡꯕꯅꯤꯅ ꯌꯥꯝ ꯅꯝꯗꯦ ꯆꯥꯕꯗꯗꯤ ꯃꯍꯥꯎ ꯑꯃ ꯍꯦꯟꯅ ꯈꯪꯗꯣꯏꯁꯦ ꯆꯥꯗ꯭ꯔꯤꯐꯥꯎ ꯈꯪꯉꯣꯏ ꯍꯥꯎꯅꯤꯅ ꯃꯨꯟꯕ ꯉꯥꯏꯔꯤꯔꯣ ꯅꯪꯒꯤꯁꯦ ꯀꯩ ꯃꯍꯤꯁꯦ ꯈꯤꯇꯪ ꯀꯪ ꯉꯥꯏꯔꯅꯤ ꯁꯥꯕꯨꯗꯤ ꯃꯨꯜꯂꯦ ꯁꯥ ꯃꯨꯜꯂꯦ ꯑꯂꯨꯁꯨ ꯂꯣꯏ ꯃꯨꯜꯂꯦ ꯑꯗꯣ ꯃꯍꯤꯁꯦ ꯈꯤꯇꯪ ꯀꯪꯍꯟꯈꯤꯒꯦ ꯇꯧꯕ ꯃꯍꯤ ꯌꯥꯝ ꯍꯥꯞꯄꯗꯣ ꯆꯥꯅꯤꯡꯗꯕ ꯍꯥꯎꯇꯦꯕ ꯃꯍꯤ ꯈꯤꯇꯪ ꯀꯪꯍꯟꯈꯤ ꯐꯗꯤꯒꯣꯝ ꯍꯥꯞꯆꯤꯜꯂꯒ ꯆꯥ ꯌꯥꯔꯦ ꯍꯥꯞꯅ ꯇꯧꯔꯦ ꯃꯍꯤꯁꯤ ꯌꯥꯔꯦ ꯁꯤꯒꯤ ꯆꯥꯡꯁꯤꯗ ꯐꯗꯤꯒꯣꯝꯁꯦ ꯃꯨꯊꯠꯂꯕ ꯂꯣꯏꯔꯕ ꯉꯥꯒ ꯐꯖꯔꯛꯀꯦ ꯆꯥꯕ ꯆꯥꯛ ꯊꯤꯕ ꯍꯧꯔꯦ ꯍꯥ ꯆꯥꯛ ꯊꯤꯕ ꯍꯧꯔꯦ kemarin tau ghê không? Mau đâu? Anh thùng nên hậu mà thôi. Ừ. Anh là thùng không nên hậu mà thôi.
신호게. Kulo na. Saka kahalera sa kasado. Saan? Kaya kulo to kulo. Saan mo na kisino? Sabi yan yun. Sao rồi vậy kìa? Khó không? Ako. Lang sapsari yan. Tum cái máy tàu kìa. Sapsari. Kung sila hinasabi sapsari ako kasi. Pataro. Nang nakanda na kayo no yung halat kami. Oo. Kulo. Umrok lang ito. Kung nasa amin na siya hawin na ha. Jadi yang saya di. Sak house yang saya di. Kaya Ikan yang saya di. House. Tidak sana saya di sini. Kau tahu masih merang, masih itu nih house. Ada matun da yung na. Na.